ꯑꯗꯨꯗ ꯃꯣꯏꯒꯤ ꯄꯥꯔꯃꯤꯁꯟ ꯂꯧꯕꯩ ꯀꯔꯤ ꯚꯦꯂꯨ ꯌꯥꯎꯒꯦ ꯍꯥꯏꯕ ꯃꯣꯏꯅ ꯆꯠꯂꯣ ꯍꯥꯏꯅ ꯆꯠꯂꯦ ꯑꯗꯨꯒ ꯑꯃꯨꯛ ꯄꯥꯔꯃꯤꯁꯟ ꯂꯧꯋꯦ ꯀꯩꯗꯧꯕꯩ ꯄꯥꯔꯃꯤꯁꯟ ꯂꯧꯗꯣꯏꯅꯣ ꯑꯩꯈꯣꯏꯕꯣ ꯐ꯭ꯔꯤ ꯃꯨꯚꯃꯦꯟ ꯑꯃꯤꯁꯥꯅ ꯉꯁꯤꯗ ꯄꯤꯔꯤ ꯅꯠꯇ꯭ꯔꯣ ꯍꯣꯝ ꯃꯤꯅꯤꯁꯇꯔꯅ ꯂꯧꯊꯣꯛꯈꯤꯕꯒꯤ ꯃꯇꯨꯡ ꯏꯟꯅ ꯑꯩꯈꯣꯏ ꯉꯁꯤꯗꯒꯤ ꯐ꯭ꯔꯤ ꯃꯨꯚꯃꯦꯟ ꯄꯤꯕꯒꯤ ꯃꯇꯨꯡ ꯏꯟꯅ ꯀꯔꯤꯒꯤ ꯄꯥꯔꯃꯤꯁꯟ ꯂꯧꯗꯣꯏꯅꯣ ꯄꯥꯔꯃꯤꯁꯟ ꯌꯥꯎꯗ꯭ꯔꯁꯨ ꯑꯩꯈꯣꯏ ꯆꯠꯐꯝ ꯊꯣꯛꯇ꯭ꯔꯣ ꯁꯤꯕ ꯆꯪꯕ ꯑꯩꯈꯣꯏꯒꯤ ꯗꯥꯏꯇ ꯑꯣꯏꯖꯒꯦꯅ ꯑꯩꯈꯣꯏ ꯊꯣꯛꯆꯔꯛꯑꯕꯅꯦꯕ ꯑꯗꯨꯕꯨ ꯃꯣꯏꯗꯒꯤ ꯄꯥꯔꯃꯤꯁꯟ ꯂꯧꯗ꯭ꯔꯤꯕꯣ ꯍꯣꯝ ꯃꯤꯅꯤꯁꯇꯔ ꯂꯧꯊꯣꯛꯈꯤꯕꯒꯤ ꯃꯇꯨꯡ ꯏꯟꯅ ꯑꯩꯈꯣꯏ ꯉꯁꯤ ꯈꯣꯡꯖꯪ ꯆꯪꯁꯤꯟꯕ ꯇꯥꯕꯅꯤ ꯆꯠꯄ ꯇꯥꯕꯅꯤ ꯁꯤꯕ ꯆꯪꯕ ꯑꯩꯈꯣꯏ ꯏꯁꯥꯒꯤ ꯗꯥꯏꯇ ꯑꯣꯏꯖꯒꯦ ꯍꯥꯏꯅ ꯉꯁꯤ ꯊꯣꯛꯂꯛꯑꯕꯅꯤ ꯀꯔꯤꯒꯤ ꯄꯥꯔꯃꯤꯁꯟ ꯂꯧꯗꯣꯏꯅꯣ ꯂꯥꯛꯄꯤꯔꯣ ꯁꯥꯔꯣꯏ ꯀꯩꯗꯧꯔꯤꯅꯣ ꯉꯁꯤ ꯆꯠꯀꯗꯧꯔꯤꯕ ꯈꯣꯡꯆꯠ ꯑꯁꯤ ꯄꯥꯔꯃꯤꯁꯟ ꯂꯧ ꯍꯥꯏꯕ ꯋꯥꯐꯝ ꯑꯃ ꯂꯥꯛꯑꯦ ꯍꯥꯏꯕꯗꯒꯤ ꯍꯣꯏ ꯄꯦꯟꯗꯕ ꯋꯥꯐꯝ ꯀꯌꯥ ꯐꯣꯡꯗꯣꯛꯄꯗꯅ ꯍꯧꯖꯤꯛ ꯐꯤꯔꯥꯟ ꯌꯥꯎꯋꯦ ꯁꯤꯗ ꯅꯣꯏ ꯑꯇꯣꯞꯄꯒꯤ ꯒꯣꯔꯃꯦꯟꯅ ꯁꯤꯟꯕ ꯒꯥꯔꯤꯗꯨꯗ ꯌꯥꯎꯔꯒ ꯆꯠꯄ ꯌꯥꯅꯤ ꯁꯨꯃꯥꯏꯅ ꯆꯠꯄꯗꯤ ꯑꯗꯨꯝ ꯊꯤꯡꯒꯅꯤ ꯑꯩꯈꯣꯏ ꯅꯣꯏꯒꯤ ꯇꯧꯕꯩꯗꯣ FOCS Khongchat si chatpa hurkani